Hai ma'am, ꯇꯤꯜꯍꯧ ꯆꯅꯝ ꯁꯦꯝꯃꯝꯕꯅꯦ ꯑꯗꯣ ꯕꯪꯒ꯭ꯂꯥꯗꯦꯁꯇꯗꯤ ꯍꯩꯖꯥꯡꯁꯦ ꯁꯤꯖꯤꯟꯅꯗꯦꯕꯀꯣ ꯍꯩꯅꯗꯦꯕ ꯍꯩꯖꯥꯡꯁꯦ ꯁꯨꯝ ꯇꯧꯈꯤꯗꯕꯅꯤꯅꯀꯣ ꯑꯗꯨꯅ ꯑꯩꯈꯣꯏꯗꯤ ꯁꯤ ꯉꯥꯁꯦꯝꯊꯥꯡꯁꯦ ꯑꯣꯏꯅ ꯁꯤꯖꯤꯟꯅꯩꯌꯦꯕ ꯖꯍꯥ ꯄꯣꯠ ꯑꯦꯅꯤ ꯁꯦꯝꯃꯁꯨ ꯑꯗꯨꯝ ꯉꯥꯁꯦꯝꯊꯥꯡꯅ ꯁꯦꯝꯕ ꯍꯥꯏꯇꯥꯔꯦ ꯑꯗ ꯑꯩ ꯉꯥꯁꯦꯝꯊꯥꯡꯅ ꯑꯗꯨꯝ ꯁꯦꯝꯃꯤ ꯌꯦꯡꯉꯨꯀꯣ ꯁꯨꯝ ꯎꯈꯤꯗꯕ ꯃꯤꯗꯤ ꯑꯗꯨꯝ ꯀꯤꯕꯅꯦꯕ ꯁꯤꯁꯦꯀꯣ ꯑꯗꯣ ꯁꯨꯃꯥꯏꯅ ꯁꯣꯏꯗꯣꯏꯅꯦꯕ ꯉꯥꯁꯦꯡꯊꯥꯡꯅ ꯁꯨꯝ ꯁꯦꯝꯈ꯭ꯔꯕꯅꯤꯅ ꯑꯩꯈꯣꯏꯗꯤ ꯁꯤꯅ ꯑꯗꯨꯝ ꯍꯩꯅꯔꯦ ꯑꯗꯣ ꯍꯩꯖꯥꯡ ꯄꯥꯏꯕꯗꯤ ꯍꯩꯅꯗ꯭ꯔꯦꯕ ꯊꯨꯞꯄꯦ ꯃꯤꯠꯇꯗꯤ ꯌꯥꯗ꯭ꯔꯦ ꯎꯔꯦꯗꯅ ꯃꯌꯥꯝ ꯁꯨꯃꯥꯏꯅ ꯁꯦꯝꯗꯣꯏꯅꯦ ꯌꯥꯗ꯭ꯔꯦ ꯑꯗꯩꯗꯤ ꯁꯤꯅ ꯆꯅꯝꯁꯤꯗꯤ ꯁꯦꯝꯃꯛꯀꯦ ꯌꯦꯡꯉꯨꯀꯣ ꯀꯣꯛꯅꯗꯤ ꯇꯧꯗꯣꯏꯅꯤ ꯁꯨꯃꯥꯏꯅ ꯇꯧꯔꯒ ꯔꯧꯕ ꯃꯌꯥꯝ ꯁꯨꯃꯥꯏꯅ ꯑꯗꯨꯝ ꯁꯦꯝꯃꯦꯕꯀꯣ ꯁꯤꯅ ꯑꯂꯨ ꯂꯣꯏꯔꯦ ꯃꯌꯥꯝ